ꯃꯌꯥꯝꯕꯨ BBS Entertainment ꯇꯔꯥꯝꯅ ꯑꯣꯛꯆꯔꯤ ꯉꯁꯤ ꯑꯅꯧꯕ ꯋꯥꯔꯤ ꯂꯤꯂꯥ ꯑꯃꯈꯛ ꯃꯌꯥꯝꯒꯤꯗꯃꯛꯇ ꯈꯨꯗꯣꯜ ꯇꯝꯖꯒꯦ ꯍꯥꯏꯗꯨꯅ ꯄꯨꯗꯨꯅ ꯂꯥꯛꯆꯔꯤ ꯃꯌꯥꯝꯅ ꯈꯪꯅꯔꯕꯗꯨꯅꯤ ꯃꯗꯨꯗꯤ ꯃꯤꯑꯣꯏꯕꯒꯤ ꯄꯨꯟꯁꯤꯗ ꯉꯁꯤ ꯑꯩꯅ ꯇꯧꯖꯔꯤꯕ ꯊꯕꯛ ꯑꯃꯁꯨꯡ ꯑꯩꯅ ꯇꯧꯖꯕ ꯀꯔꯃ ꯑꯗꯨꯒꯤ ꯃꯇꯨꯡ ꯏꯟꯅ ꯑꯩꯒꯤ ꯇꯨꯡꯒꯤ ꯄꯨꯟꯁꯤ ꯂꯦꯞꯀꯗꯧꯔꯤꯕꯅꯤ ꯃꯁꯤ ꯑꯩꯅ ꯇꯧꯔꯤꯕ ꯊꯕꯛ ꯑꯐꯕ ꯇꯧꯔꯤ ꯑꯐꯕꯒꯤ ꯃꯍꯩ ꯐꯠꯇꯕ ꯇꯧꯔꯤ ꯐꯠꯇꯕꯒꯤ ꯃꯍꯩ ꯃꯁꯤ ꯇꯨꯡꯒꯤ ꯄꯨꯟꯁꯤꯗ ꯃꯗꯨꯒꯤ ꯃꯃꯤ ꯇꯥꯏ ꯍꯥꯏꯕꯁꯤ ꯃꯌꯥꯝ ꯄꯨꯝꯅꯃꯛꯅ ꯈꯪꯅꯔꯕ ꯋꯥꯐꯝꯅꯤ ꯃꯁꯤꯒ ꯃꯔꯤ ꯂꯩꯅꯅ ꯋꯥꯔꯤ ꯃꯇꯦꯛ ꯑꯃꯈꯛ ꯋꯥꯔꯤ ꯂꯤꯂꯥ ꯍꯥꯏꯕ ꯇꯥꯔꯦꯀꯣ ꯃꯇꯦꯛ ꯑꯃꯈꯛ ꯚꯤꯗꯤꯑꯣ ꯁꯣꯔꯠ ꯐꯤल्म ꯃꯇꯦꯛ ꯑꯃꯈꯛ ꯑꯩꯈꯣꯏꯅ ꯄꯨꯗꯨꯅ ꯂꯥꯛꯆꯔꯤ ꯑꯍꯧꯕꯗ ꯑꯁꯨꯝꯅ ꯍꯧꯏ ꯃꯗꯨꯗꯤ ꯈꯨꯡꯒꯪ ꯑꯃꯗ ꯃꯤꯑꯣꯏ ꯑꯃꯈꯛ ꯂꯩꯔꯝꯃꯤ ꯃꯤꯑꯣꯏ ꯅꯨꯄꯥ ꯅꯍꯥ ꯑꯃꯈꯛ ꯂꯩꯔꯝꯃꯤ ꯃꯥꯒꯤ ꯀꯅꯥꯃꯇ ꯂꯩꯖꯗꯦ ꯃꯥꯒꯤ ꯃꯃꯥ ꯃꯄꯥ ꯃꯥꯒꯤ ꯅꯨꯄꯤ ꯑꯉꯥꯡ ꯀꯅꯥꯃꯇ ꯂꯩꯔꯝꯗꯦ ꯃꯥ ꯃꯇꯣꯝꯇ ꯍꯤꯡꯖꯔꯝꯃꯤ ꯃꯥꯁꯤ ꯑꯗꯨꯛꯀꯤ ꯃꯇꯤꯛ ꯋꯥꯅ ꯂꯦꯟꯖꯔꯝꯃꯤ ꯃꯗꯨꯗꯤ ꯅꯣꯡꯃꯒꯤ ꯆꯔꯥ ꯇꯥꯟꯖꯔꯒ ꯃꯄꯨꯟꯁꯤ ꯍꯤꯡꯖꯔꯝꯕ ꯃꯤꯑꯣꯏ ꯑꯃꯅꯤ ꯃꯍꯥꯛꯀꯤ ꯄꯨꯟꯁꯤꯗ ꯃꯥꯅ ꯇꯧꯖꯔꯨꯕ ꯊꯕꯛ ꯃꯥꯅ ꯇꯧꯖꯔꯨꯕ ꯀꯔꯃ ꯍꯥꯏꯕ ꯇꯥꯔꯦꯀꯣ ꯑꯗꯨꯒꯤ ꯃꯇꯨꯡ ꯏꯟꯅ ꯃꯥꯒꯤ ꯄꯨꯟꯁꯤꯗ ꯀꯔꯤ ꯐꯪꯈꯤꯕꯒꯦ ꯍꯥꯏꯕꯗꯨ ꯀꯔꯤ ꯃꯍꯩ ꯐꯪꯈꯤꯕꯒꯦ ꯍꯥꯏꯕꯗꯨ ꯃꯗꯨꯒꯤ ꯃꯇꯥꯡꯗ ꯚꯤꯗꯤꯑꯣ ꯑꯣꯏꯅ ꯁꯣꯔꯠ ꯐꯤल्म ꯑꯣꯏꯅ ꯑꯩꯈꯣꯏꯅ ꯄꯨꯊꯣꯛꯆꯕꯅꯤ ꯁꯣꯔꯠ ꯐꯤल्म ꯑꯁꯤ ꯂꯣꯏꯕ ꯐꯥꯎꯕꯗꯪ ꯄꯨꯟꯅ ꯃꯤꯠꯌꯦꯡ ꯇꯝꯃꯤꯟꯅꯔꯁꯤ ꯂꯥꯛꯈꯤꯗ꯭ꯔꯕꯗ ꯏꯉꯥꯒꯤ ꯅꯣꯡꯖꯨꯅ ꯆꯣꯠꯍꯜꯂꯣ ꯄꯤꯔꯥꯡꯅ ꯃꯤꯠꯂꯨꯑꯅꯤ ꯂꯥꯛꯈꯤꯗ꯭ꯔꯕꯗ ꯏꯉꯥꯒꯤ ꯅꯣꯡꯖꯨꯅ ꯆꯣꯠꯍꯜꯂꯣ ꯄꯤꯔꯥꯡꯅ ꯃꯤꯠꯂꯨꯑꯅꯤ ꯍꯣ ꯅꯣꯡꯗꯝꯕ ꯍꯣ ꯅꯣꯡꯗꯝꯕ ꯍꯣ ꯅꯣꯡꯗꯝꯕ ꯋꯥꯔꯃꯥꯂꯦ ꯄꯨꯟꯁꯤ ꯑꯩꯒꯤ ꯄꯣꯊꯥꯍꯜꯂꯣ ꯑꯩꯕꯨ ꯃꯤꯠꯀꯨꯕ ꯑꯃꯇꯪ ꯋꯥꯔꯃꯥꯂꯦ ꯄꯨꯟꯁꯤ ꯑꯩꯒꯤ ꯄꯣꯊꯥꯍꯜꯂꯣ ꯑꯩꯕꯨ ꯃꯤꯠꯀꯨꯕ ꯑꯃꯇꯪ ꯂꯥꯛꯈꯤꯗ꯭ꯔꯕꯗ ꯏꯉꯥꯒꯤ ꯅꯣꯡꯖꯨꯅ ꯆꯣꯠꯍꯜꯂꯣ ꯄꯤꯔꯥꯡꯅ ꯃꯤꯠꯂꯨꯑꯅꯤ 와이다 어와버니 상사르세 ꯉꯛꯇꯪꯕꯨ ꯄꯣꯊꯥꯈꯤꯒꯦꯗꯤ ꯈꯣꯡ ꯑꯃꯗ ꯉꯥꯏꯍꯥꯛꯇꯪ ꯑꯋꯥ ꯄꯣꯊꯥꯈꯤꯒꯦ ꯆꯥꯛꯁꯨ ꯂꯥꯝꯁꯜꯂꯛꯑꯦ ꯇꯧꯔꯤꯕ ꯂꯩꯔꯕꯅꯤꯅ ꯀꯩꯗꯧꯅꯤ ꯊꯕꯛ ꯁꯨꯗ꯭ꯔꯗꯤ ꯀꯃꯥꯏꯅ ꯍꯤꯡꯒꯅꯤ ꯁꯪꯁꯥꯔꯁꯤꯒ ꯑꯩꯒꯤꯅꯤ ꯍꯥꯏꯕ ꯀꯅꯥꯁꯨ ꯂꯩꯇ꯭ꯔꯕꯅꯤꯅ ꯀꯩꯗꯧꯅꯤ ꯏꯝꯐꯥꯜꯗ ꯍꯤꯡꯗ ꯌꯥꯗꯕꯅꯤꯅ ꯁꯨ ꯆꯠꯇꯅ ꯆꯥꯕ ꯇꯥꯕꯅꯤ ꯀꯩꯗꯧꯅꯤ ꯅꯨꯡꯁꯤꯠꯅ ꯂꯤꯔꯤ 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 ꯁꯤꯠꯂꯦꯕ ꯑꯣꯟꯊꯣꯛꯅ ꯅꯨꯡꯉꯥꯏꯈ꯭ꯔꯦꯗ ꯃꯐꯝꯁꯦ ꯎꯆꯦꯛ ꯋꯥꯌꯥꯒꯤ ꯅꯨꯡꯁꯤꯕ ꯈꯣꯟꯖꯦꯜ ꯉꯥꯏꯍꯥꯛ ꯂꯩꯔꯒ ꯁꯟꯗꯥꯁꯨ ꯃꯝꯁꯜꯂꯛꯇꯧꯔ ꯃꯥꯜꯂꯦꯅ ꯇꯧꯔꯤꯁꯤ ꯅꯨꯃꯤꯠꯁꯨ ꯅꯣꯡꯆꯨꯞ ꯄꯥꯡꯈ꯭ꯔꯦ ꯉꯥꯏꯍꯥꯛ ꯄꯣꯊꯥꯈꯤꯒꯦ ꯍꯟꯗꯛ ꯃꯔꯛꯁꯦ ꯅꯣꯡꯁꯨ ꯇꯥꯈꯤꯗ꯭ꯔꯦ ꯇꯧꯔꯤꯕ ꯅꯣꯡ ꯀꯥꯗꯣꯟ ꯈꯔ ꯇꯥꯔꯗꯤ ꯍꯛꯆꯥꯡꯁꯦ ꯈꯔ ꯏꯪꯒꯗꯕ ꯅꯣꯡ ꯆꯤꯡꯁꯨ ꯂꯩꯇ꯭ꯔꯤ ꯇꯧꯔꯤꯕ ꯅꯨꯡꯁꯥꯁꯤꯅ ꯖꯛ ꯍꯦꯛ ꯂꯥꯎꯏ ꯁꯥꯈ꯭ꯔꯦꯗ ꯅꯨꯡꯁꯥꯁꯦ ꯅꯨꯡꯉꯥꯏꯗ ꯄꯨꯟꯁꯤꯁꯦ ꯅꯨꯡꯉꯥꯏꯊꯣꯛꯅ ꯁꯨꯝ ꯍꯤꯡꯕ ꯅꯠꯇꯅ ꯎꯄꯥꯏ ꯂꯩꯇꯦ ꯑꯋꯥꯕ ꯍꯥꯏꯁꯦ ꯅꯨꯡꯉꯥꯏꯕꯒ ꯑꯗꯨꯝ ꯄꯨꯟꯅ ꯆꯠꯃꯤꯟꯅꯩ ꯍꯥꯏꯕꯁꯦ ꯆꯨꯝꯗꯤ ꯆꯨꯝꯃꯤꯀꯣ ꯄꯨꯟꯁꯤꯁꯦ ꯋꯥꯏ ꯑꯗꯨꯕꯨ ꯅꯨꯡꯉꯥꯏꯊꯣꯛꯄ ꯍꯩꯔꯒ ꯅꯨꯡꯉꯥꯏꯕ ꯍꯥꯏꯗꯣ ꯑꯗꯨꯝ ꯑꯣꯏ ꯐꯔꯦ ꯉꯁꯤꯒꯤ ꯁꯨꯝ ꯁ꯭ꯋꯥꯏꯁꯤꯒ ꯂꯣꯏꯁꯤꯜꯂꯒꯦ ꯑꯩꯁꯨ ꯍꯟꯅꯕ ꯇꯧꯔꯒꯦ ꯇꯧꯔꯤꯁꯤ ꯁꯟꯗꯥꯁꯨ ꯇꯥꯁꯜꯂꯨ ꯇꯧꯔꯤꯕ ꯃꯄꯨꯗꯨꯅꯁꯨ ꯉꯥꯏꯔꯝꯃꯅꯤ ꯑꯩ ꯉꯁꯤꯒꯤ ꯐꯪꯐꯝ ꯊꯣꯛꯄ ꯁꯦꯟꯐꯝꯗꯣ ꯂꯧꯔꯒ ꯑꯩꯁꯨ ꯌꯨꯝꯗ ꯊꯟꯈ꯭ꯔꯒꯦ ꯀꯩꯗꯧꯅꯤ ꯋꯥꯏꯗ ꯄꯨꯟꯁꯤꯁꯦ
ꯄꯨꯟꯁꯤꯁꯦ ꯀꯔꯤꯅꯣ ꯃꯪꯂꯥꯟꯒꯨꯝꯂꯕ ꯄꯨꯟꯁꯤꯗꯨꯗ ꯂꯩꯔꯤꯕ ꯂꯦꯡꯂꯤ ꯄꯥꯜꯂꯤꯕ ꯈꯨꯗꯤꯡꯃꯛ ꯑꯣꯏꯕꯒꯨꯝꯃꯤ ꯑꯩꯍꯥꯛꯀꯤ ꯑꯗꯨꯕꯨ ꯃꯪꯐꯥꯎꯅꯔꯛꯄ ꯃꯇꯝꯗꯗꯤ ꯀꯔꯤꯁꯨ ꯂꯩꯔꯝꯗ꯭ꯔꯦ ꯄꯨꯟꯁꯤꯁꯦ ꯑꯋꯥꯕꯒꯤ ꯏꯄꯥꯛ ꯉꯥꯛꯇꯅꯤ ꯑꯋꯥꯕꯗꯒꯤ ꯀꯟꯅꯅꯕ ꯀꯔꯤꯒꯨꯝꯕ ꯎꯄꯥꯏ ꯑꯃꯇꯪ ꯂꯩꯇꯕ꯭ꯔꯥ ꯃꯐꯝꯁꯤꯗ ꯑꯣꯏꯗꯕ ꯆꯤꯟꯊꯤꯕ ꯑꯣꯏꯖꯕ ꯊꯤꯕꯗ ꯃꯤꯕꯨ ꯃꯥꯡꯍꯟꯕ ꯉꯝꯕ ꯀꯌꯥꯅꯤ ꯀꯔꯤꯅꯣ ꯃꯤꯑꯣꯏꯕ ꯑꯁꯤꯕꯨ ꯃꯤꯑꯣꯏꯕ ꯍꯥꯏꯕꯗꯨ ꯑꯣꯏꯗꯕ꯭ꯔꯥ Samaron na sabane, humang naman tabane. Amsam lakpagi wabane. As ware da. Siwada ngakang ay potha kige. Singka thap pakada paso. Ising dama tali te tauri ba. Pam jena ngakang potha kige. Ayo. Kalau menjadi maron lumni ba. Ngay khun karigumam kawini aina purpa yota du thabak subam da tharama mare has aibu ngasai di purakum tawida ngasi ai jumbu gi jumna tharama ba karinom tawre masi pare lai jawra sun hayeng thabak su chatpada sum laurage kok si su jadre ne na yoina jogyam kawgan ba jadre da awa ana mayam sina ne punsi je loi chatat le ajuni edau ni nam manang na suna no ai na tambiram dra mare punsi je punsi jenge loi dringai kapanopa Iwan ni pamata. Antanya ko ni pamata. Oh, kura. Kura kari tapi kita kura. Nang kanai jo kudu na krom chaka da bano. Kura, jo thangna bada lai ba khunje. Asi phau bada chaka da ni. Mafam duga ai jum lai ne kura. Ado kura kari tapi kita bano kura. Ai su lam sang na lak pada ge ba. Hoi kura. Ai poyom hum chiga to da ai lum man se loi de wa ba. Kura gi poyom sing lum ga do mali ne kura. An gi matam ero pa ga ai su sang na ba kunji thado asi toroga chaka da bani do. Kura kana jo bi ga do no kura. Ai mamang da lei ba kun si jo ma chaka da bani. Ado ai poyom chiga toroga jam na wa re. Ado ai mo ni pam chandang na ne. Kura gi poyom se na amatang ubi ba ngam la ga di on thon na ai khani dai ngo. Kura adu wabiri bedo kari gini kura soidana nasana mating bang jagani kura nang na dum ai jo pot mayam amatang pubira ga di ai no wari katang di ko ken go imo oi kura karam ma pujo hai bano kura ado ai amaka paijara ge kura amatang paibira asi wena paijara ge kura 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 ado di kura chana batau rasi kura kura wabiru no ai jong na batin jage kura pare pare jam ai mating pang bai se sur gi mating pang mane halaman sing na tapi rami kura cumi ma cumi ado kura wabiru no ai na suan na mating pang ni kura pena han gi batam maruk paga lam sang kila la pa si on thon wang khaba oi da kura mamang da leiba kunna si jong tak da bani ado kura chala sine ai mang kha jar ge mang thaw nang mang thar khara jang de hai na ban ko pati pai to wari ta sam ta si kura se lam ju lap na lak pa mali ado kura gi isa isu ka lei tabra ne kura lai bak thi ba hai dani bidi ba bha nong dam mana ai kana amata leite ai lai bak thi ba hai gadra ai na nong ma pakta to bai gi tabak nara ai ram adu nara ai hai biding amdre ado tele fini punti kong cha de wana oh ho kura ado kura gi isa isu ka lei bra ina asum hangja bani kura ado kura ai mo kura ka ai lam na su lak pani na jam ju ware ado mo dai pa kong tang si gen
होइने खुरा करी ताकपिगिदो ai lamna lakpanina wasi ware ingka sabana singju kharang mana dan ka tange nang sing khai tang kura de pitak pang amang de ong thong ngai khang da खुरा होय ei chacharuge athapada chele khong ase asidagi ei sing soina pujarake खुरा sing khai tang kura di खुरा swaiga mafam da phambina tawbi hoi hoi wasi wana na ngo nang sing khai tang kura de खुरा phambina pong na ba khai tang sing ei soi logjaruge खुरा hoi hoi wale si ai yamma kari no tawsu खुरा namsa ke jamna lai do ising bu logjaruge nacha ado hoi hoi खुरा gi poyom sibu ai kon he ei bu angpam phangine खुरा wafam dang ai hangjangene खुरा hong hong jan खुरा gi poyom to nong nong ga da खुरा ado Ngai. kari bu jawi jano ne खुरा nang na puri ba mayam sei bunga hoine mana ingka jaw sei hoi खुरा kori ki sei mai mantani ai masi hap je asing wala ne खुरा pik kana poyam se jo ma gai pore ga thong wa wa na masiga anse paisa lapadi pai bajani ko karigumba aina magi senpam se pangba taragadi aidi khudam na charani ko masi to bajade ai pata wakan kan bajade खुरा imo ni pam cha kari hai ka da ba खुरा ising do lau rage ne खुरा sing do kai tang lo na ba anam ta cha ka ga mo खुरा ga tong phambi na mo ko ai pham- ising am tang lau ruge खुरा imo ising ai nong no ai jaw nong no ai खुरा जा रहा है pung pen ne peli e bungo khorang le nong ne peli खुरा जो sing tak pa dagi karang karang pura mo ko ke koi अरे खुरा ngah पोथारा बनी ने निमि सुता सले ने खुरा hoi hoi निमि तादिंग ने जौरगदी याम फानी खुरा hoi mandri ga da जंगल ओइ बनी ने hoi mong thong सा गई थोर पछ तंग हम दे खुरा tang de tumi खुरा चला सिने खुरा mandri ga dai pai kam tang de hono ko tong si चला सिने खुरा mang thong mang लो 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 खुरा mandri ga da de hono ba खुरा खंदा से तासल का दे खुरा तंग जांग ने चन तौसी ममांग ने तुरिन चौबम लैने खुरा train si lam do na tra लो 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 खुरा minute sa lokon ne wa sa lai ba train si yo mong lan ba ta ba ni ne होय खुरा chal ko mang thong खुरा mo ni pan cha पागलब तुरिन से मसी लान न चत्रगदी अखोगी खुंगंग अदो फंगबा ngमोय खुरा अदना खुरा तुरिन से लान बताई ने खुरा train si mong lan chat pa ta bra होय खुरा do kuradi han nga mata mo sila ko ne wa si yo ma ne yo nang mayom si mata ga nang kra pai bi de ko होय खुरा करी करी की पाई तनी खुरा si mata nang ka pai ba nai pai ja खुरा खुरा की मयम लोंग लोंग है दा खुरा lum mani masi असी की मयम से करी जावरी मने खुरा sina lupa gi mai mata ni mo रुपा की मेल है तो lupa gi mai mata ni अस पैसा रुपा नो पाई बजानी ने अहन से हा बेताउनी कोई लाइबक तदी लेरमद्रे अहन सिजु नुंगाइते ने तौरिसे अमुसु खंदरकपदा फरे फरे खुरा अदो लानमिनरसि खुरा चसी चसी कुंधरो ला खुरा पते ए मतेंग पांगे खुरा chalo chalo ai to ma sung la ke खुरा लो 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 खुरा chalo chalo रो खुरा असिगी चिंग असे चिंग असिगी मथक कारगा लांथोगा अखोइना चटकदौरिबा खुंगंग अदो अदो फंगदौरिबनिने खुरा awang mo ting chalo अवांग चिंगसे अदो खुरा सी लांथोक्तरगदी खुरा अखोइ
ꯆꯠꯀꯗꯕ ꯈꯨꯡꯒꯪ ꯑꯗꯣ ꯐꯪꯕ ꯉꯝꯃꯣꯏ ꯈꯨꯔꯥ ꯑꯗꯨꯅ ꯀꯥꯅꯕ ꯇꯧꯔꯁꯤ ꯈꯨꯔꯥ ꯍꯣꯏ ꯂꯥꯛꯑꯣ ꯂꯥꯛꯑꯣ ꯈꯨꯔꯥ ꯋꯥꯁꯨ ꯆꯠꯂꯁꯤ ꯋꯥꯅ ꯂꯥꯟꯗꯕ ꯌꯥꯗꯦ ꯂꯥꯛꯑꯣ ꯈꯨꯔꯥ ꯂꯥꯛꯑꯣ ꯆꯠꯂꯁꯤ ꯀꯥꯏꯕꯁꯤ ꯑꯋꯥꯕꯅꯤꯅꯦ ꯑꯍꯟ ꯃꯇꯝ ꯑꯣꯏꯁꯤꯜꯂꯛꯄꯗ ꯆꯨꯝꯃꯅꯤ ꯈꯨꯔꯥ ꯁꯪꯁꯥꯔꯁꯦ ꯋꯥꯏ ꯈꯨꯔꯥ ꯍꯤꯡꯅꯕꯒꯤꯗꯃꯛꯇ ꯑꯋꯥꯕꯒꯤ ꯑꯋꯥꯕ ꯉꯥꯛꯇꯅꯤ ꯃꯄꯥꯟꯁꯤꯗ ꯄꯨꯜꯂꯛꯑꯗꯤ ꯑꯋꯥꯕ ꯅꯨꯡꯉꯥꯏꯕ ꯑꯗꯨ ꯑꯋꯥꯕꯒꯤ ꯁꯔꯨꯛꯅꯗꯤ ꯍꯦꯜꯂꯤ ꯃꯄꯥꯟꯁꯤꯗ ꯏꯃꯨꯡ ꯅꯤꯄꯥ ꯃꯆꯥ ꯀꯔꯤ ꯀꯔꯤ ꯇꯧꯔꯤ ꯏꯄꯥꯗꯤ ꯋꯥꯕꯅꯁꯨ ꯂꯣꯏꯔꯦ ꯄꯣꯠꯁꯤꯡ ꯂꯨꯝꯁꯤꯜꯂꯛꯄ ꯆꯤꯡꯁꯤꯅ ꯉꯝꯕꯅꯦ ꯅꯪ ꯏꯄꯥꯒꯤ ꯃꯌꯨꯝꯁꯦ ꯑꯃꯨꯛꯇꯪ ꯄꯨꯕꯤꯔꯒꯗꯤ ꯆꯪꯕꯗ ꯈꯔ ꯅꯨꯡꯉꯥꯏꯇꯦ ꯑꯩ ꯋꯥꯕꯅꯁꯨ ꯂꯣꯏꯔꯦ ꯍꯣꯏ ꯂꯨꯝꯕꯅꯦ ꯈꯨꯔꯥ ꯅꯪ ꯍꯣꯏ ꯑꯃꯨꯛꯇꯪ ꯄꯥꯏꯗꯦ ꯃꯣꯏ ꯉꯝꯒꯗꯣꯔꯤꯅꯣ ꯌꯥꯅꯤ ꯌꯥꯅꯤ ꯈꯨꯔꯥ ꯅꯪ ꯄꯨꯖ ꯂꯨꯝꯃꯤ ꯍꯩ ꯈꯨꯔꯥꯒꯤ ꯄꯣꯠꯁꯤꯡꯁꯦ ꯂꯨꯝꯕꯅꯤ ꯂꯨꯝꯕꯅꯤ ꯑꯗꯣ ꯈꯨꯔꯥ ꯎꯝ ꯑꯁꯤꯒꯤ ꯃꯌꯨꯝꯁꯤꯕꯨ ꯀꯔꯤ ꯌꯥꯎꯕ ꯖꯥꯠꯅꯣꯅꯦ ꯂꯨꯝꯈ꯭ꯔꯦꯗꯤ ꯃꯌꯨꯝꯁꯦ ꯃꯌꯥꯝꯁꯤꯗꯒꯤ ꯑꯃꯨꯛ ꯃꯥꯅ ꯑꯃꯨꯛ ꯍꯦꯟꯅ ꯂꯨꯝꯕ ꯃꯥꯜꯂꯦꯅꯦ ꯂꯨꯝꯕꯅꯤ ꯃꯃꯜ ꯌꯥꯝꯕ ꯑꯁꯤ ꯁꯅꯥꯒꯤ ꯃꯌꯦꯛ ꯃꯇꯅꯤ ꯏꯕꯨꯡꯉꯣ ꯃꯌꯨꯝꯁꯤꯗ ꯌꯥꯎꯔꯤꯁꯦ ꯀꯔꯤ ꯍꯥꯏꯕ ꯏꯄꯥꯅ ꯈꯨꯔꯥ ꯄꯨꯔꯛꯏꯁꯦ ꯁꯅꯥꯒꯤ ꯃꯌꯦꯛ ꯍꯥꯏꯕ ꯁꯅꯥꯒꯤ ꯃꯌꯦꯛ ꯉꯥꯛꯇꯅꯤ ꯑꯁ ꯀꯔꯤꯅꯣꯅꯦ ꯃꯁꯤꯒꯤ ꯑꯍꯟ ꯑꯁꯦ ꯑꯣꯟꯊꯣꯛꯅ ꯄꯩꯁꯥ ꯄꯥꯏꯕ ꯖꯥꯠꯅꯤ ꯑꯍꯟꯁꯤꯕꯨ ꯑꯩ ꯉꯁꯥꯏ ꯋꯥꯈꯜꯁꯦ ꯌꯥꯝꯅ ꯆꯝꯊꯣꯛꯅ ꯂꯩꯔꯝꯕꯅꯤ ꯌꯥꯔꯛꯇ꯭ꯔꯦꯅꯦ ꯍꯦꯛ ꯇꯧꯔꯤꯁꯦ ꯃꯥꯗꯤ ꯑꯍꯟ ꯑꯣꯏꯔꯕꯅꯤꯅ ꯆꯤꯡꯁꯦ ꯀꯥꯕ ꯉꯝꯃꯣꯏꯀꯣ ꯀꯔꯤꯒꯨꯝꯕ ꯑꯩꯅ ꯃꯥꯒꯤ ꯁꯅꯥ ꯂꯨꯄꯥ ꯀꯣꯔꯤ ꯑꯁꯦ ꯀꯔꯤꯒꯨꯝꯕ ꯑꯩꯅ ꯃꯥꯅ ꯆꯤꯡ ꯑꯁꯦ ꯀꯥꯔꯛꯇ꯭ꯔꯤꯉꯩ ꯃꯃꯥꯡꯗ ꯑꯩꯅ ꯆꯥꯛꯅ ꯀꯥꯗꯨꯅ ꯆꯤꯡꯊꯛ ꯑꯁꯦ ꯌꯧꯕ ꯉꯝꯃꯕ ꯑꯗꯨꯗꯒꯤ ꯑꯩꯅ ꯆꯦꯟꯈ꯭ꯔꯕ ꯌꯨꯝ ꯇꯥꯅ ꯆꯦꯟꯈ꯭ꯔꯕ ꯑꯗꯨꯗꯤ ꯃꯥꯅ ꯑꯩꯕꯨ ꯐꯥꯕ ꯉꯝꯃꯔꯣꯏꯗꯣ ꯑꯗꯨ ꯑꯣꯏꯕ ꯇꯥꯔꯒꯗꯤ ꯑꯩꯁꯦ ꯏꯅꯥꯛ ꯀꯩꯔꯥꯛ ꯈꯨꯟꯕ ꯅꯨꯡꯉꯥꯏꯕ ꯃꯤ ꯍꯥꯏꯕꯗꯣ ꯁꯣꯏꯗꯅ ꯑꯣꯏꯔꯒꯅꯤ ꯃꯉꯣꯟꯗ ꯈꯪꯍꯟꯕ ꯌꯥꯗꯦ ꯑꯩ ꯈꯔ ꯌꯥꯡꯅ ꯃꯊꯛꯇ ꯀꯥꯈ꯭ꯔꯒꯦ 이분 나이콘이 나이코 이분 엄청 나이콘 해 마 하나 뿌럽 좀 놔두고 시작해 ꯃꯤ ꯀꯅꯥꯝꯗꯤ ꯎꯍꯧꯗ꯭ꯔꯦꯗꯅ ꯄꯣꯌꯣꯝꯁꯤꯡ ꯑꯁꯤꯗ ꯌꯥꯎꯔꯤꯕ ꯁꯅꯥ ꯂꯨꯄꯥ ꯑꯃꯗꯤ ꯀꯣꯔꯤ ꯑꯍꯨꯝ ꯑꯁꯦ ꯑꯩꯒꯤ ꯑꯣꯏꯔꯦꯗꯅ ꯍꯧꯖꯤꯛꯇꯤ ꯑꯗꯣ ꯄꯣꯌꯣꯝ ꯑꯍꯨꯝ ꯑꯁꯤꯗ ꯌꯥꯎꯔꯤꯕ ꯁꯅꯥ ꯂꯨꯄꯥ ꯑꯃꯗꯤ ꯀꯣꯔꯤꯁꯤꯡ ꯑꯁꯦ ꯃꯤ ꯎꯗ꯭ꯔꯤꯉꯩꯗ ꯃꯐꯝ ꯆꯥꯅ ꯊꯝꯍꯧꯕꯅ ꯐꯒꯅꯤ ꯅꯠꯇ꯭ꯔꯕꯗꯤ ꯑꯩ ꯑꯃꯥꯡꯕ ꯍꯥꯏꯕꯗꯨ ꯑꯣꯏꯒꯅꯤ ꯑꯃꯨꯛꯇꯪꯗꯤ ꯍꯥꯡꯗꯣꯛꯇꯅ ꯌꯦꯡꯈꯤꯒꯦ ꯁꯅꯥ ꯂꯨꯄꯥ ꯑꯃꯗꯤ ꯀꯣꯔꯤ ꯑꯍꯨꯝ ꯑꯁꯦ ꯑꯩꯒꯤ ꯌꯨꯝꯗ ꯂꯥꯛꯂꯕꯅꯤꯅ ꯂꯛꯁꯃꯤ ꯂꯦꯡꯉꯛꯄꯒ ꯆꯞ ꯃꯥꯟꯅꯔꯕꯅꯤ ꯑꯗꯨꯅ ꯑꯩꯒꯤ ꯄꯨꯟꯁꯤ ꯑꯁꯦ ꯅꯨꯡꯉꯥꯏꯕꯒꯤ ꯄꯨꯟꯁꯤ ꯍꯥꯏꯕꯗꯣ ꯉꯁꯤꯗꯒꯤ ꯑꯣꯏꯒꯗꯧꯔꯕꯅꯤ ꯑꯗꯣ ꯉꯁꯤ ꯄꯣꯌꯣꯝ ꯑꯍꯨꯝ ꯑꯁꯤꯗ ꯌꯥꯎꯔꯤꯕ ꯁꯅꯥ ꯂꯨꯄꯥ ꯀꯣꯔꯤꯁꯦ ꯑꯃꯨꯛꯇꯪꯗꯤ ꯍꯥꯡꯗꯣꯛꯇꯨꯅ ꯌꯦꯡꯉꯒꯦ ꯀꯩꯅꯣ ꯇꯧꯔꯤꯁꯤꯗꯤ ꯀꯣꯔꯤꯒꯤ ꯃꯌꯦꯛꯅꯦ ꯍꯥꯏꯅ ꯄꯤꯔꯛꯄ ꯄꯣꯌꯣꯝ ꯑꯁꯤꯗꯤ ꯖꯪ ꯀꯥꯔꯕ ꯖꯣꯠꯀꯤ ꯃꯌꯦꯛ ꯉꯥꯛꯇ ꯉꯥꯏꯔꯝꯃꯕ ꯂꯨꯄꯥꯒꯤ ꯄꯣꯌꯣꯝ ꯑꯁꯤꯁꯨ ꯑꯝꯇ ꯍꯥꯡꯗꯣꯛꯅ ꯌꯦꯡꯒꯦ ꯑꯁꯤꯁꯨ ꯖꯪ ꯀꯥꯔꯕ ꯖꯣꯠꯀꯤ ꯃꯌꯦꯛ ꯉꯥꯛꯇ ꯉꯥꯏꯔꯝꯃꯕ ꯁꯅꯥꯒꯤ ꯃꯌꯦꯛꯅꯦ ꯍꯥꯏꯅ ꯄꯤꯔꯛꯂꯤꯕ ꯄꯣꯌꯣꯝ ꯑꯁꯦ ꯑꯁꯤꯃꯨꯛ ꯑꯃꯨꯛꯇꯗꯤ ꯍꯥꯡꯗꯣꯛꯇꯨꯅ ꯌꯦꯡꯈꯤꯒꯦ ꯀꯔꯤꯅꯣ ꯇꯧꯔꯤꯁꯤꯗꯤ ꯄꯣꯌꯣꯝ ꯑꯍꯨꯝꯃꯛ ꯖꯣꯠꯀꯤ ꯖꯪ ꯀꯥꯔꯕ ꯃꯌꯦꯛ ꯉꯥꯛꯇ ꯉꯥꯏꯔꯝꯃꯕ ꯀꯔꯤꯅꯣ ꯇꯧꯔꯤꯁꯤꯗꯤ ꯑꯍꯜ ꯑꯗꯨꯅ ꯑꯩꯕꯨ ꯑꯣꯟꯊꯣꯛ ꯊꯥꯖꯅ ꯄꯨꯍꯜꯂꯒ ꯁꯤꯁꯤꯡꯁꯤꯗꯤ ꯂꯣꯏ ꯄꯨꯝꯅꯃꯛ ꯖꯣꯠꯀꯤ ꯃꯃꯜ ꯌꯥꯎꯗ꯭ꯔꯕ ꯃꯌꯦꯛ ꯉꯥꯛꯇ ꯉꯥꯏꯔꯝꯃꯕ ꯅꯪꯒꯤ ꯀꯔꯝꯕ ꯂꯤꯂꯥꯅꯣ ꯍꯩꯁꯨ ꯁꯅꯥꯒꯤ ꯃꯌꯨꯝ ꯑꯁꯤꯒꯤ ꯃꯅꯨꯡꯗ ꯆꯦ ꯑꯃꯈꯛ ꯌꯥꯎꯔꯤꯅꯦ ꯆꯦꯁꯤꯗꯤ
ꯀꯔꯤꯒꯨꯝꯕ ꯈꯔꯁꯨ ꯏꯔꯤ ꯑꯃꯨꯛꯇꯪꯗꯤ ꯄꯥꯗꯅ ꯌꯦꯡꯒꯦ ꯑꯩꯍꯥꯛ ꯑꯁꯤ ꯂꯩꯕꯥꯛ ꯑꯁꯤꯒꯤ ꯅꯤꯡꯊꯧꯅꯤ ꯑꯩꯒꯤ ꯏꯆꯥ ꯁꯟꯇꯥꯟ ꯑꯃꯠꯇ ꯂꯩꯇꯦ ꯃꯔꯝꯗꯨꯅ ꯂꯩꯕꯥꯛ ꯄꯨꯕꯤꯅꯕ ꯑꯃꯗꯤ ꯉꯥꯛꯄꯤ ꯁꯦꯟꯕꯤꯅꯕ ꯊꯃꯣꯏ ꯁꯦꯡꯕ ꯃꯁꯥꯒꯤ ꯑꯣꯏꯖꯕ ꯊꯤꯗꯕ ꯄ꯭ꯔꯖꯥꯒꯤꯗ ꯈꯟꯕ ꯃꯤꯑꯣꯏ ꯑꯃ ꯑꯩꯅ ꯉꯁꯤ ꯊꯤꯔꯛꯄꯅꯤ ꯑꯩꯗꯤ ꯃꯥꯡꯖꯔꯦꯗꯅ ꯑꯩꯅ ꯃꯤꯍꯧ ꯀꯔꯥꯝ ꯆꯥꯎꯔꯕꯗꯒꯤ ꯉꯁꯤ ꯑꯩꯒꯤ ꯄꯨꯟꯁꯤꯗ ꯂꯥꯛꯀꯗꯕ ꯅꯨꯡꯉꯥꯏꯕ ꯈꯨꯗꯤꯡꯃꯛ ꯑꯩꯉꯣꯟꯗꯒꯤ ꯊꯥꯞꯅ ꯆꯠꯈ꯭ꯔꯕ ꯑꯩꯒꯤ ꯄꯨꯟꯁꯤꯗ ꯅꯨꯡꯉꯥꯏꯖꯧ ꯍꯥꯏꯗꯨꯅ ꯄꯤꯔꯛꯂꯕ ꯏꯁꯣꯔꯅ ꯄꯤꯔꯛꯂꯕ ꯑꯗꯨꯕꯨ ꯑꯩꯒꯤ ꯉꯥꯏꯍꯥꯛꯀꯤ ꯃꯤꯍꯧ ꯀꯔꯥꯝꯕ ꯋꯥꯈꯜꯅ ꯂꯝꯖꯤꯡꯈꯤꯗꯨꯅ ꯉꯁꯤꯗꯤ ꯂꯩꯕꯥꯛ ꯑꯁꯤꯒꯤ ꯅꯤꯡꯊꯧ ꯑꯣꯏꯔꯒꯗꯕ ꯑꯩꯁꯦ ꯅꯨꯡꯉꯥꯏ ꯌꯥꯏꯐꯅ ꯄꯥꯜꯂꯒꯗꯕ ꯑꯩꯁꯦ ꯉꯁꯤꯗꯤ ꯑꯋꯥꯕꯗ ꯁꯨꯝ ꯂꯦꯟꯕ ꯇꯥꯔꯦꯗ ꯍꯦ ꯏꯁꯣꯔ ꯀꯔꯤꯅꯣ ꯍꯦ ꯏꯁꯣꯔ ꯅꯪꯅ ꯇꯝꯕꯤꯔꯤꯕꯁꯦ ꯑꯩꯒꯤ ꯏꯐꯝꯗ ꯀꯔꯤꯅꯣ ꯍꯦ ꯏꯁꯣꯔ ꯅꯪꯅ ꯑꯩꯒꯤ ꯏꯐꯝꯗ ꯇꯝꯕꯤꯔꯤꯕꯁꯦ हे ईश्वर करीनो नंग नहीं की बंद तबीरे भी शिव है ईश्वर लाखी द्रबादा इंगागी नोंजुना जोधल्लो पीराना मिtloni लाखी द्रबादा हिंगागी नोंजुना छोड़ल्लो पीराना मिtloni